ꯆꯥꯛꯀꯧꯕꯁꯨ ꯀꯨꯏꯔꯛꯇ꯭ꯔꯦ ꯏꯆꯦ ꯅꯪꯕꯨ ꯌꯥꯝ ꯎꯅꯤꯡꯉꯦ ꯁꯣꯏꯅꯥꯏꯔꯕ ꯅꯧꯄꯥ ꯑꯩꯅꯗꯤ ꯏꯆꯦꯒꯤ ꯀꯔꯤꯁꯨ ꯇꯧꯕ ꯉꯝꯗ꯭ꯔꯦ 이마, 바바, 나짜생이 꿈마이시부 이행방암 리브로. 담자, 카피라. 그도록에 세, 학장 농아이자 바바, 세, 아이디 토피게 세. 담자 그스도디, 담자 학장 그스도디. 자꾸 보수 그실락드레. 이치도 얌락능함가니. 아이기 비범시나. 이치기 만학다디 그럼 짤루니 담자 와칼 누가이다바 칼리게 기노 이치에도 아기수 서로 야우리버네 아이코이 아식 암나 레이시디 아베마 나쿠슈 윰 아마 뿌리바네 윰 탕네 하이두나 나쿠이다 숨 예선바세 아이 누가이데 따모 쫑바 톰따나 카왕 찐두나 호나저라가 쿠이나 투미나 레신바세 아이디 잉방암데 담자 아이코이세 윰탕나바니 미톱니 칼리로 담자기세 담자 낭나복 얌리 앙아오비시디 카이노 차도 비로 담자 낭기 짱아이람니 미톱기 짜니 탁비누 아스 비로옴네 아베마 낭보 마사리 나부 낭 짱아이람니 비로이 하이마 비로 하이바니 낭보 세 저저저 짝통톡 짜오로 에 가위네 해 저품이 당을라마네 담자이 잘래 해 호호 망아우티다 바바 게 현장 통오게 인장기 와디 모싱나 통보도 야데 야해 이해 인상 라이리 나시에도 목딱 거로 호이 바바 있지 호 있지 바바는 암따 톨로이 마팔다 이빠기디 짱풀 아마 야오러가 핵다 야레다 바바기 짱푸띠 나먹나 쇼이자로예 바바 나마부 거비바부 자꼬보수 꾸샬락드레 이붕어도 수티 야야데 하버도 파우 파우너러브로 바바 파우부디 파우네 수티 ꯊꯣꯛꯂꯛꯈꯤꯕ ꯀꯨꯏꯗ꯭ꯔꯤꯕꯅꯤꯅ ꯊꯣꯛꯂꯛꯄꯗꯤ ꯌꯥꯗ꯭ꯔꯦ ꯍꯥꯏ 바바 तामोसु पोस्टिंग अनौब तादा ngaꯏꯔꯤꯕꯒꯤ ꯊꯕꯛ ꯊꯥꯗꯣꯛꯄ ꯌꯥꯔꯣꯏ ꯍꯥꯏꯌꯦ ꯑꯍꯥꯟꯕ ꯅꯤꯉꯣꯟ ꯆꯥꯛꯀꯧꯕꯅꯤꯅ 이붕어 ꯆꯧꯕꯗꯣ ꯊꯣꯛꯍꯟꯅꯤꯡꯉꯕꯅꯤ 바바 ꯑꯩꯒꯤꯗꯤ ꯀꯩꯁꯨ ꯈꯟꯕꯤꯗꯦꯗ 이때이도 ꯊꯣꯛꯂꯛꯑꯗꯤ ꯐꯒꯗꯕꯅꯤ 나시세 마ꯊ꯭ꯋꯥꯏ ꯅꯨꯡꯉꯥꯏꯈꯤꯔꯣꯏ ꯆꯪꯉꯣ 이몽ꯗ ꯆꯥꯛ 이ꯁꯤꯡ ꯂꯣꯏꯁꯟꯃꯤꯟꯅꯔꯨꯔꯣ ꯍꯣꯏ 바바 ꯑꯩꯒꯤ ꯏꯆꯥꯁꯤꯡꯁꯦ ꯃꯄꯥꯟꯗ ꯊꯕꯛ ꯂꯣꯏ ꯇꯧꯅꯈꯤꯗ 이모 ꯍꯜꯂꯁꯦ ꯃꯄꯨꯛꯅꯤꯡ ꯅꯨꯡꯁꯤꯅꯅꯤꯗꯣ बेमल अबेमल सोमदम तलाव है तामोचौ चलगे 담보죠 찔러들어 होय तामोचौ चलगे नंग तामचादो फजने यंगसनबिरमुको 담보자도 ngarang kapag lerame ichibu chakobiroy khanbagi इहे ऐसु थबक म्यामसिदा लोय कावरे लाओ नंग तामचाय मनाक चंगमगने हायरमसि लाओ 담자 타박 쳤트로버 तामचौ चटके थोलाबने इचेगी चाकोबदो हेंगन ता चलगा हायरगे 담보죠 아이스 락도니고 이치도 얌 오닝해봐 होय होय 이치부 자꾸 불라도이바 वाखल नुंगाइतब खनगनुसे इचेनगने फजना लेमिनरम ताचौ हेंगन ता चलगा हायरगेको होय 담자 담보죠 아이스 행 락거도니고 होय होय होय
ꯇꯥꯆꯧ ꯂꯥꯛꯏꯔꯣ ꯑꯧ ꯂꯥꯛꯑꯣ ꯇꯥꯆꯧ ꯏꯃꯨꯡ ꯆꯪꯉꯨꯁꯤ ꯂꯥꯛꯑꯣ ꯇꯥꯆꯧ ꯁꯤꯗ ꯍꯦꯛꯇ ꯐꯝꯕꯤꯌꯣ ꯑꯩ ꯏꯅꯥꯎ ꯀꯧꯊꯣꯔꯛꯀꯦ ꯏꯅꯥꯎ ꯇꯥꯆꯧ ꯍꯣꯏ ꯂꯥꯛꯏꯌꯦ ꯊꯣꯛꯂꯛꯑꯣ ꯃꯥ ꯃꯣꯏꯗꯤ ꯎꯗꯦ ꯀꯗꯥꯏ ꯆꯠꯈꯤꯒꯦꯅꯦ ꯕꯕꯥꯗꯣ ꯃꯣꯏ ꯃꯃꯥꯟꯅꯕ ꯑꯃ ꯅꯥꯏꯌꯦꯅ ꯍꯪꯕ ꯆꯠꯈꯤꯕꯅꯦ ꯑꯦ ꯇꯥꯆꯣ ꯑꯩ ꯆꯥꯛꯀꯧꯕ ꯄꯥꯎ ꯍꯥꯏꯕ ꯂꯥꯛꯏꯔꯣ ꯂꯥꯛꯏꯅꯤꯅꯦ ꯐꯝ ꯇꯥꯆꯧ ꯐꯝꯕꯤꯔꯝꯃꯣ ꯑꯩ ꯆꯥ ꯂꯣꯟꯖꯔꯛꯀꯦ ꯉꯥꯏꯈꯣ ꯅꯕꯨꯡ ꯆꯥꯒ ꯊꯛꯅꯤꯡꯗꯦ ꯌꯦꯡꯉꯨꯍꯦ ꯅꯕꯨꯡ ꯂꯥꯛꯏꯁꯦ ꯏꯆꯦꯜꯁꯤꯡꯕꯨꯅꯦ ꯆꯥꯛꯀꯧꯕꯗꯃꯛꯇ ꯍꯥꯏꯕ ꯂꯥꯛꯏꯅꯦ ꯅꯅꯥꯎꯄꯤꯒ ꯂꯥꯛꯃꯤꯟꯅꯔꯣꯀꯣ ꯇꯥꯆꯣ ꯑꯩꯗꯤ ꯂꯥꯛꯇ꯭ꯔꯁꯨ ꯌꯥꯏꯅ ꯑꯩꯗꯤ ꯑꯗꯨꯝꯁꯨ ꯆꯠꯂꯤꯗꯨꯕꯨ ꯏꯆꯦꯅ ꯆꯠꯂꯗꯤ ꯌꯥꯔꯤ ꯅꯠꯇ꯭ꯔꯅꯦ ꯏꯆꯦ ꯃꯁꯤ ꯉꯥꯡꯁꯤꯗꯤꯕ ꯅꯆꯤꯟꯅꯥꯎ ꯅꯨꯡꯁꯤ ꯆꯥꯅꯃꯤꯟꯅꯧ ꯃꯤꯅꯅꯦ ꯀꯂꯛ ꯄꯦꯛꯅ ꯋꯥ ꯉꯥꯡꯒꯅꯨ ꯅꯈꯣꯏ ꯑꯅꯤꯃꯛꯅꯦ ꯑꯩꯒꯤꯗꯤ ꯄꯣꯛꯃꯤꯟꯅꯕ ꯏꯆꯤꯟꯅꯥꯎꯅ ꯈꯜꯂꯤ ꯉꯥꯛꯇꯅꯤ ꯃꯥꯒꯤ ꯗꯥꯏꯂꯣꯛꯁꯦ ꯑꯃꯨꯛ ꯇꯧꯔꯛꯑꯗꯕꯅꯤ ꯑꯗꯨꯝ ꯈꯪ ꯂꯩꯔꯕꯁꯤꯗꯕ ꯐꯔꯦ ꯇꯥꯆꯧꯁꯨ ꯊꯕꯛ ꯑꯃ ꯆꯠꯇꯕ ꯂꯩ ꯆꯠꯂꯒꯦꯀꯣ ꯃꯥ ꯃꯗꯨ ꯎꯅꯔ ꯅꯨꯡꯉꯥꯏꯒꯗꯕꯅꯤ ꯍꯣꯔꯦꯟ ꯂꯥꯛꯑꯒ ꯑꯩ ꯂꯥꯏꯔꯤꯛ ꯇꯝꯕꯤꯌꯨꯀꯣ ꯍꯣꯏ ꯇꯥꯆꯧ ꯑꯗꯨꯗꯤ ꯊꯣꯛꯑꯒꯦꯀꯣ ꯑꯦ ꯇꯥꯃꯣꯆꯣ ꯂꯥꯛꯏꯔꯣ ꯆꯪꯉꯣ ꯂꯥꯛꯑꯣ ꯑꯉꯥꯡ ꯁꯥ ꯅꯈꯣꯏ ꯂꯥꯛꯏꯕ꯭ꯔꯣ ꯍꯣꯏ ꯃꯥꯃꯥ ꯀꯥꯈꯠꯂꯨ ꯏꯃꯧꯁꯥ ꯐꯤꯗꯥ ꯄꯨꯊꯣꯔꯛꯑꯣ ꯍꯣꯏ ꯅꯅꯥꯎ ꯅꯣꯏ ꯂꯥꯛꯏꯔꯣ ꯏꯆꯦ ꯑꯩꯁꯨ ꯌꯥꯎꯔꯛꯏꯌꯦ ꯏꯆꯦ ꯎꯅꯤꯡꯃꯟꯗꯅ ꯏꯆꯦꯕꯨ ꯆꯥꯛꯀꯧꯕꯒꯤ ꯄꯥꯎ ꯍꯥꯏꯕ ꯂꯥꯛꯏꯅꯦ ꯑꯩꯈꯣꯏ ꯑꯩꯕꯣ ꯆꯥꯛꯀꯧꯕꯒꯤ ꯄꯥꯎ ꯍꯥꯏꯕ ꯂꯥꯛꯏꯕ ꯏꯆꯦ ꯑꯩ ꯊꯕꯛ ꯆꯤꯟꯃꯟꯗꯅ ꯉꯟꯅ ꯂꯥꯛꯄ ꯉꯝꯍꯧꯗ꯭ꯔꯦ ꯏꯆꯦ ꯅꯅꯥꯎꯕꯨ ꯋꯥꯔꯧꯒꯅꯨꯀꯣ ꯃꯥꯃꯥ ꯏꯆꯦꯁꯦ ꯆꯥꯛꯀꯧꯕꯒꯤ ꯄꯥꯎ ꯍꯥꯏꯕ ꯂꯥꯛꯆꯕꯅꯦ ꯏꯆꯦꯕꯨ ꯉꯟꯅ ꯂꯥꯛꯍꯟꯕꯤꯌꯨꯀꯣ ꯏꯃꯧꯕꯨ ꯀꯔꯤꯒꯤ ꯂꯥꯛꯍꯜꯂꯣꯏꯗꯣꯏꯅꯣ ꯉꯟꯅ ꯊꯥꯔꯛꯀꯅꯤ ꯏꯀꯨꯅ ꯏꯃꯧꯁꯤꯡꯕꯨ ꯆꯥꯛꯀꯧꯕ ꯆꯠꯅꯕ ꯃꯤ ꯅꯦꯛꯇꯨꯅ ꯊꯝꯃꯕꯅꯤ ꯊꯕꯛ ꯆꯤꯟꯃꯟꯗꯅ ꯉꯟꯅ ꯂꯥꯛꯄ ꯉꯝꯍꯧꯗ꯭ꯔꯦ ꯅꯪꯁꯨ ꯅꯊꯧ ꯆꯤꯜꯂꯤꯗꯣ ꯐꯩ ꯍꯣꯠꯅꯒꯗꯕꯅꯤ ꯍꯣꯠꯅꯕꯕꯨ ꯂꯦꯞꯇ꯭ꯔꯕꯗꯤ ꯃꯍꯩ ꯐꯪꯕꯅꯤ ꯏꯁꯣꯔꯅꯁꯨ ꯆꯥꯟꯕꯅꯤꯀꯣ ꯄꯥꯌꯨ ꯆꯥ ꯊꯛꯁꯤ ꯏꯆꯦ ꯇꯥꯃꯣꯆꯧꯅ ꯏꯆꯦꯒꯤ ꯗꯈꯤꯅꯥꯒ ꯂꯣꯏꯅ ꯂꯩꯔꯦ ꯍꯥꯏꯕꯅꯤ ꯏꯆꯦ ꯉꯟꯅ ꯂꯥꯛꯄꯤꯌꯨꯀꯣ ꯏꯆꯦꯅ ꯄꯥꯝꯕ ꯉꯥ ꯊꯣꯡꯉꯝꯗꯣꯏꯅꯦ ꯏꯆꯦ ꯀꯩꯗꯧꯔꯒꯦ ꯃꯥꯏꯊꯣꯡ ꯑꯗꯨꯛ ꯅꯣꯛꯁꯤꯜꯂꯤꯗꯨꯕꯣ ꯍꯧꯖꯤꯛꯇ ꯅꯣꯛꯂꯝꯕꯗꯥꯏꯅꯦ ꯏꯇꯩ ꯂꯥꯛꯇꯕꯒꯤ ꯅꯨꯡꯉꯥꯏꯇ꯭ꯔꯤꯔꯣ ꯏꯆꯦꯅ ꯆꯥꯛꯀꯧꯕ ꯂꯥꯛꯄꯗ ꯁꯦꯠꯅ ꯏꯟꯅꯕꯅ ꯏꯅꯦꯅ ꯊꯝꯕꯤꯔꯝꯕ ꯐꯤꯅꯦ ꯑꯩꯈꯣꯏ ꯄꯣꯏꯔꯩꯅ ꯏꯆꯦꯗ ꯄꯤꯌꯣꯅ ꯄꯤꯔꯛꯄꯅꯦ ꯅꯅꯥꯎ ꯏꯃꯥꯅ ꯊꯝꯕꯤꯔꯝꯕ ꯐꯤꯖꯣꯜꯁꯦ ꯁꯦꯠꯇꯨꯅ ꯏꯆꯦ ꯉꯟꯅ ꯂꯥꯛꯀꯅꯤꯌꯦ ꯏꯃꯥꯅ ꯊꯝꯕꯤꯔꯝꯕ ꯐꯤꯖꯣꯜꯁꯦ ꯃꯃꯜ ꯌꯥꯝꯅ ꯌꯥꯝꯃꯦ ꯅꯅꯥꯎ ꯄꯣꯏꯔꯩꯗꯁꯨ ꯇꯝꯃꯣ ꯏꯆꯦ ꯉꯟꯅ ꯂꯥꯛꯀꯅꯤꯌꯦ ꯏꯆꯦ ꯑꯩꯗꯤ ꯏꯆꯦꯅ ꯅꯣꯛꯄꯗꯣ ꯌꯦꯡꯅꯤꯡꯉꯦꯅ ꯂꯥꯛꯑꯒ ꯏꯃꯧ ꯏꯕꯦꯝꯃꯧ ꯏꯃꯧꯒꯤ ꯅꯨꯡꯉꯥꯏꯇꯕꯗꯣ ꯏꯀꯨꯅꯗꯤ ꯄꯨꯝꯅꯃꯛ ꯎꯕ ꯐꯪꯉꯤ ꯑꯗꯨꯕꯨ ꯏꯁꯣꯔꯒꯤ ꯅꯣꯡꯗꯝꯅꯤꯗꯣ ꯄꯦꯟꯊꯣꯛꯑꯒ ꯆꯍꯤ ꯑꯃꯗ ꯑꯃꯨꯛꯇꯪ ꯊꯣꯛꯄ ꯆꯥꯛꯀꯧꯕꯁꯦ ꯍꯔꯥꯎ ꯅꯨꯡꯉꯥꯏꯕ ꯋꯥꯈꯜ ꯈꯜꯂꯒ ꯆꯠꯂꯨꯀꯣ ꯏꯆꯦ ꯑꯩꯈꯣꯏ ꯑꯃꯨꯛ ꯆꯠꯅꯕ ꯇꯧꯔꯒꯦ ꯏꯆꯦ ꯉꯟꯅ ꯂꯥꯛꯎꯀꯣ ꯏꯆꯦ ꯅꯅꯥꯎ ꯍꯧꯒꯠꯂꯣ
ꯃꯪꯒꯣꯜ ꯑꯣꯏꯖꯔꯣ ꯇꯝꯕꯆꯧ 이제 라에 땀자 이제 라에 ꯄꯣꯏꯔꯩ ꯏꯆꯦ ꯂꯥꯛꯏꯌꯦ ꯀꯩꯗꯧꯔꯒꯦ ꯅꯪꯅ ꯑꯗꯨꯝ ꯃꯨꯟꯅ ꯌꯦꯡꯂꯤꯗꯨꯕꯣ 이제 ꯌꯥꯔꯦ ꯌꯥꯔꯦ ꯍꯧꯒꯠꯂꯣ ngasi 이제기 성품 이제기 비조세 너보아기 밑다디 아뿌피 마오이나 우리네 이제 ꯄꯣꯏꯔꯩ ꯅꯣꯏ ꯑꯗꯨꯝ ꯀꯞꯅ ꯂꯩꯔꯒꯦ ꯍꯥꯏꯕ꯭ꯔꯣ ꯑꯩꯈꯣꯏꯕꯨꯅ ꯄꯣꯛꯃꯤꯟꯅꯗ꯭ꯔꯕꯅꯤꯅ ꯅꯨꯡꯁꯤꯕꯤꯗ꯭ꯔꯦꯅꯦ ꯇꯝꯆꯧ ꯅꯪ ꯑꯗꯨꯃꯥꯏꯅ ꯍꯥꯏꯒꯅꯨ ꯇꯝꯆꯧꯗꯤ ꯑꯩꯒꯤ ꯄꯨꯝꯅꯃꯛꯅꯤ ꯏꯃꯥ ꯕꯕꯥ ꯂꯩꯈꯤꯗ꯭ꯔꯕ ꯃꯇꯨꯡꯗ ꯉꯁꯤ ꯐꯥꯎꯕꯗ ꯑꯩꯒꯤ ꯑꯋꯥꯠꯄ ꯄꯨꯝꯅꯃꯛ ꯌꯦꯡꯁꯤꯟꯕꯤꯗꯨꯅ ꯂꯥꯛꯂꯤ ꯁꯣꯏꯅꯥꯏꯔꯕ ꯑꯩꯅ ꯃꯤꯀꯨꯞꯁꯤꯐꯥꯎ ꯍꯤꯡꯕ ꯉꯝꯂꯤꯕꯅꯤ ꯇꯥꯃꯣꯆꯧ ꯄꯣꯏꯔꯩ ꯅꯅꯥꯎ ꯅꯪ ꯂꯩꯔꯝꯕꯒꯤ ꯏꯆꯦꯅ ꯆꯥꯎꯊꯣꯛꯆꯅ ꯍꯤꯡꯖꯔꯤꯕꯅꯤ ꯅꯈꯣꯏꯒꯨꯝꯕ ꯇ꯭ꯔꯥꯟꯁꯖꯦꯟꯗꯔ ꯀꯌꯥꯗꯁꯨ ꯃꯥꯂꯦꯝ ꯄ꯭ꯔꯤꯊꯤꯕꯤꯁꯤꯗ ꯊꯧꯗꯥꯡ ꯆꯥꯎꯅ ꯂꯩ ꯍꯥꯏꯕꯗꯣ ꯏꯅꯥꯎꯅ ꯎꯠꯂꯦ ꯅꯪꯗꯤ ꯃꯍꯩ ꯌꯥꯜꯂꯕ ꯃꯄꯣꯛꯅꯤ ꯇꯥꯃꯣꯆꯧ ꯅꯪꯗꯤ ꯑꯩꯒꯤ ꯏꯃꯥꯒꯨꯝꯕꯅꯦ ꯇꯥꯃꯣꯆꯧꯅ ꯏꯃꯥꯒꯨꯝꯅ ꯑꯩꯕꯨ ꯅꯥꯌꯣꯛꯅ ꯀꯣꯟꯕꯤꯕꯒꯤ ꯅꯥ ꯑꯃ ꯁꯣꯏꯔꯕ ꯑꯩꯅ ꯉꯁꯤꯒꯤ ꯑꯁꯣꯟꯕꯕꯨ ꯇꯨꯍꯠꯄꯤꯔꯕ ꯂꯝꯗꯝꯁꯤꯗ ꯍꯤꯡꯕ ꯉꯝꯖꯔꯤꯕꯅꯤ ꯇꯥꯃꯣꯆꯧ ꯅꯅꯥꯎ ꯑꯩꯈꯣꯏꯕꯨ ꯄꯨꯟꯁꯤ ꯆꯨꯞꯄ ꯉꯥꯛꯄꯤ ꯁꯦꯟꯕꯤꯌꯨꯀꯣ ꯇꯥꯃꯣꯆꯧ ꯄꯣꯏꯔꯩ ꯅꯣꯏ ꯄꯨꯂꯞ ꯀꯞ ꯂꯩꯔꯣꯀꯣ ꯆꯥꯛꯈꯨꯝꯗ ꯍꯧꯗꯣꯡ ꯆꯪꯂꯤꯁꯦ ꯇꯥꯔꯨꯔꯅꯨ ꯉꯥꯗꯣ ꯍꯧꯗꯣꯡꯗ ꯂꯣꯏ ꯄꯤꯖꯊꯣꯛꯈ꯭ꯔꯁꯤ ꯅꯣꯏ ꯌꯥꯝ ꯀꯞꯅꯤꯡꯉꯕ ꯅꯠꯇ꯭ꯔꯣ ꯀꯞꯄꯣ ꯀꯞꯄꯣ ꯑꯩ ꯌꯦꯡꯒꯦꯕ